ꯑꯍꯥꯟꯕꯗ ꯃꯔꯨꯑꯣꯏꯕ ꯄꯥꯎ꯫ ꯊꯪꯒꯥꯜ ꯑꯃꯁꯨꯡ ꯄꯥꯎꯅꯥ ꯀꯩꯊꯦꯜꯗ ꯑꯥꯏꯟ ꯀꯥꯏꯅ ꯂꯝ ꯈꯣꯞꯆꯤꯜꯂꯝꯕ ꯀꯌꯥ ꯁꯔꯚꯦꯗ ꯊꯦꯡꯅꯔꯦ꯫ ꯑꯃꯗꯤ ꯏꯁꯥꯒꯤ ꯅꯠꯇꯕ ꯃꯤꯌꯥꯝꯒꯤ ꯑꯣꯏꯕ ꯂꯝꯗ ꯑꯥꯏꯟ ꯀꯥꯏꯅ ꯂꯝ ꯈꯣꯞꯆꯤꯟꯕꯒꯤ ꯂꯥꯏꯅꯥ ꯑꯃꯒꯨꯝ ꯂꯩꯅꯔꯤꯕ ꯑꯁꯤ ꯇꯨꯡꯒꯤ ꯈꯜꯂꯒ ꯊꯥꯗꯣꯛꯄꯤꯌꯨ ꯍꯥꯏꯅ ꯏꯝꯐꯥꯜ ꯋꯦꯁꯀꯤ DC Mayanglambam ꯔꯥꯖꯀꯨꯃꯥꯔꯅ ꯍꯥꯏꯈ꯭ꯔꯦ꯫ ꯈꯨꯔꯨꯝꯖꯔꯤ꯫ ISTV Manipuri ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯏꯁꯥ ꯏꯁꯥꯒꯤ ꯄꯇꯥ ꯂꯦꯟꯗ ꯑꯥꯏꯟꯅ ꯌꯥꯕ ꯃꯑꯣꯡꯗ ꯊꯕꯛ ꯇꯧꯕꯤꯌꯨ꯫ ꯏꯁꯥꯒꯤ ꯅꯠꯇꯕ ꯃꯤꯌꯥꯝꯒꯤ ꯑꯣꯏꯕ ꯂꯝꯗ ꯑꯥꯏꯟ ꯀꯥꯏꯅ ꯂꯝ ꯈꯣꯞꯆꯤꯟꯕꯒꯤ ꯂꯥꯏꯅꯥ ꯑꯃꯒꯨꯝ ꯂꯩꯅꯔꯤꯕ ꯑꯁꯤ ꯇꯨꯡꯒꯤ ꯈꯜꯂꯒ ꯊꯥꯗꯣꯛꯄꯤꯌꯨ ꯍꯥꯏꯅ ꯏꯝꯐꯥꯜ ꯋꯦꯁꯀꯤ ꯗꯦꯄ꯭ꯌꯨꯇꯤ ꯀꯃꯤꯁꯅꯔ ꯃꯌꯥꯡꯂꯝꯕꯝ ꯔꯥꯖꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯉꯁꯤ MG ꯑꯦꯚꯦꯅ꯭ꯌꯨꯗꯒꯤ ꯍꯧꯔꯒ ꯊꯪꯒꯥꯜ ꯑꯃꯁꯨꯡ ꯄꯥꯎꯅꯥ ꯀꯩꯊꯦꯜꯗ ꯀꯔꯝ ꯀꯔꯝꯕ ꯃꯐꯝꯗ ꯑꯥꯏꯟ ꯀꯥꯏꯅ ꯂꯝ ꯈꯣꯞꯆꯤꯟꯕꯒꯦ ꯑꯃꯁꯨꯡ ꯀꯔꯝ ꯀꯔꯝꯕ ꯃꯈꯜꯒꯤ ꯁ꯭ꯇ꯭ꯔꯛꯆꯔꯁꯤꯡ ꯑꯥꯏꯟ ꯀꯥꯏꯅ ꯁꯥꯖꯤꯟꯕꯒꯦ ꯍꯥꯏꯕꯒꯤ ꯃꯇꯥꯡꯗ ꯆꯠꯊꯈꯤꯕ ꯁꯔꯚꯦꯒ ꯃꯔꯤ ꯂꯩꯅꯅ ꯐꯣꯡꯗꯣꯛꯈꯤꯕꯅꯤ꯫ ꯉꯁꯤ ꯊꯪꯒꯥꯜ ꯑꯃꯁꯨꯡ ꯄꯥꯎꯅꯥ ꯀꯩꯊꯦꯜꯗ ꯆꯠꯊꯈꯤꯕ ꯁꯔꯚꯦ ꯑꯗꯨꯗ ꯏꯝꯐꯥꯜ ꯋꯦꯁꯀꯤ ADM ꯖꯥꯗꯨꯃꯅꯤ, ꯏꯝꯐꯥꯜ ꯋꯦꯁ DCꯒꯤ ꯁ꯭ꯇꯥꯐꯁꯤꯡ, ꯃꯍꯨꯠ ꯄ꯭ꯂꯥꯅꯤꯡ IMCꯒꯤ ꯁ꯭ꯇꯥꯐꯁꯤꯡ ꯌꯥꯎꯅ ꯄꯨꯂꯤꯁꯅ ꯃꯇꯦꯡ ꯄꯥꯡꯗꯨꯅ ꯊꯪꯒꯥꯜ ꯑꯃꯁꯨꯡ ꯄꯥꯎꯅꯥ ꯀꯩꯊꯦꯜꯒꯤ ꯇꯣꯉꯥꯟ ꯇꯣꯉꯥꯟꯕ ꯃꯐꯝꯁꯤꯡꯗ ꯏꯚꯤꯛꯁꯟ ꯁꯔꯚꯦ ꯑꯗꯨ ꯆꯠꯊꯈꯤ꯫ ꯇꯤꯝ ꯃꯔꯤ ꯊꯣꯛꯅ ꯈꯥꯏꯗꯣꯛꯂꯒ ꯆꯠꯊꯈꯤꯕ ꯏꯚꯤꯛꯁꯟ ꯁꯔꯚꯦ ꯑꯗꯨꯗ ꯊꯪꯒꯥꯜ ꯑꯃꯁꯨꯡ ꯄꯥꯎꯅꯥ ꯀꯩꯊꯦꯜꯒꯤ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯃꯦꯞ ꯄꯨꯔꯛꯂꯒ ꯁ꯭ꯇꯥꯐꯁꯤꯡꯅ ꯃꯐꯝꯁꯤꯡ ꯑꯗꯨ ꯑꯣꯟꯗꯨꯅ ꯌꯦꯡꯕꯗ ꯑꯉꯛꯄ ꯃꯑꯣꯡꯗ ꯐꯤꯠ 11.8 ꯄꯥꯛꯅ ꯂꯩꯕ ꯂꯝꯕꯤ ꯐꯥꯎꯕ ꯁꯨꯞꯅꯇꯒꯤ ꯐꯤꯠ 5 ꯔꯣꯝꯇꯃꯛ ꯈꯥꯛꯂꯒ ꯑꯆꯧꯕ ꯕꯤꯜꯗꯤꯡ ꯀꯌꯥ ꯁꯥꯖꯤꯜꯂꯝꯕ, ꯊꯪꯒꯥꯜ ꯀꯩꯊꯦꯜ ꯁꯅꯤ ꯃꯟꯗꯤꯔ ꯃꯅꯥꯛꯇ ꯑꯟꯑꯣꯊꯣꯔꯥꯏꯖ ꯑꯣꯏꯕ ꯃꯑꯣꯡꯗ ꯕꯤꯜꯗꯤꯡ ꯃꯊꯣꯟ ꯃꯥꯄꯟ ꯁꯥꯅꯅꯕ ꯇꯧꯔꯝꯕ, ꯗ꯭ꯔꯦꯟ ꯐꯨꯝꯖꯤꯜꯂꯝꯕ, ꯒꯂꯤꯗ ꯊꯣꯡ ꯄꯥꯟꯁꯤꯜꯂꯝꯕ, ꯕꯤꯜꯗꯤꯡ ꯃꯊꯛꯇ ꯍꯦꯟꯗꯣꯛꯂꯒ ꯁꯥꯖꯤꯜꯂꯛꯄꯅꯆꯤꯡꯕ ꯀꯌꯥ ꯊꯦꯡꯅꯈꯤ꯫ DC Mayanglambam ꯔꯥꯖꯀꯨꯃꯥꯔꯅ ꯏꯚꯤꯛꯁꯟ ꯁꯔꯚꯦ ꯑꯗꯨꯒ ꯃꯔꯤ ꯂꯩꯅꯅ ꯃꯃꯥꯡꯗꯒꯤ ꯍꯧꯅ ꯐꯨꯠꯄꯥꯠ ꯂꯝꯕꯤꯒꯤ ꯅꯥꯀꯟꯗ ꯄꯩꯁꯤꯟꯗꯨꯅ ꯊꯝꯂꯝꯕ ꯄꯣꯠꯂꯝꯁꯤꯡ ꯌꯥꯎꯅ ꯃꯐꯝ ꯀꯌꯥ ꯇꯛꯊꯣꯛꯈ꯭ꯔꯦ꯫ ꯃꯈꯥ ꯇꯥꯅ ꯊꯪꯒꯥꯜ ꯑꯃꯁꯨꯡ ꯄꯥꯎꯅꯥ ꯀꯩꯊꯦꯜꯒꯤ ꯃꯐꯝꯁꯤꯡꯗ ꯑꯥꯏꯟ ꯀꯥꯏꯅ ꯂꯝ ꯈꯣꯞꯆꯤꯟꯗꯨꯅ ꯁꯥꯖꯤꯜꯂꯤꯕꯁꯤꯡ ꯈꯪꯗꯣꯛꯅꯕ ꯁꯔꯚꯦ ꯑꯁꯤ ꯆꯠꯊꯕꯅꯤ꯫ ꯁꯔꯚꯦ ꯑꯁꯤ ꯉꯁꯤ ꯂꯣꯏꯁꯤꯟꯅꯅꯕ ꯄꯥꯟꯗꯝ ꯊꯝꯂꯤ꯫ ꯃꯁꯤ ꯂꯣꯏꯔꯕ ꯃꯇꯨꯡ ꯅꯣꯇꯤꯁ ꯑꯃ ꯊꯣꯛꯂꯒꯅꯤ꯫ ꯃꯗꯨꯒꯤ ꯃꯇꯨꯡꯗ ꯂꯥꯛꯄ ꯋꯥꯀꯠꯁꯤꯡ ꯇꯥꯅꯕ ꯃꯇꯝ ꯂꯩꯒꯅꯤ꯫ ꯃꯗꯨꯒꯤ ꯃꯇꯨꯡꯗ ꯑꯥꯏꯟꯒꯤ ꯃꯇꯨꯡ ꯏꯟꯅ ꯊꯕꯛ ꯆꯠꯊꯒꯗꯕꯅꯤ꯫ ꯑꯥꯏꯟꯒꯤ ꯋꯥꯡꯃꯗ ꯊꯕꯛ ꯇꯧꯕ ꯌꯥꯗꯦ ꯍꯥꯏꯕ ꯈꯪꯃꯤꯟꯅꯁꯤ꯫ ꯂꯝ ꯈꯣꯞꯆꯤꯟꯕꯗ ꯂꯥꯏꯅꯥ ꯑꯃꯒꯨꯝ ꯂꯩꯔꯤꯕ ꯑꯁꯤ ꯊꯥꯗꯣꯛꯄꯤꯌꯨ ꯍꯥꯏꯈꯤ꯫ ꯇꯨꯔꯦꯜ ꯃꯄꯥꯟꯗ ꯈꯣꯞꯆꯤꯟꯕ, ꯑꯗꯒꯤ ꯂꯝꯕꯤꯗ ꯈꯣꯞꯆꯤꯟꯕ, ꯕꯖꯥꯔ ꯃꯅꯨꯡꯗ ꯈꯣꯞꯆꯤꯟꯕ, ꯁꯤꯒꯤ ꯊꯕꯛ ꯉꯥꯛꯇꯅꯤ꯫ ꯁꯤꯗꯁꯨ ꯀꯣꯔꯠ ꯀꯦꯁ ꯆꯠꯀꯅꯤ ꯈꯣꯠꯀꯅꯤ ꯍꯥꯏꯕ ꯄꯣꯠ ꯑꯃꯁꯨ ꯑꯗꯨꯝ ꯇꯥꯗꯕ ꯅꯠꯇꯦ꯫ ꯇꯥꯔꯦ, ꯑꯩꯈꯣꯏ ꯇꯧꯐꯝ ꯊꯣꯛꯄ ꯑꯩꯈꯣꯏꯒꯤ ꯃꯈꯥ ꯇꯥꯕ ꯊꯕꯛꯁꯨ ꯑꯗꯨꯃꯛ ꯑꯗꯨꯝ ꯆꯠꯊꯔꯛꯀꯅꯤ ꯍꯥꯏꯕꯁꯤꯃ ꯑꯗꯨꯝ ꯊꯝꯖꯒꯦ꯫ ꯂꯝꯕꯤꯅꯤꯁꯦ ꯂꯩꯔꯤꯕꯁꯦ ꯑꯗꯨꯝ ꯑꯣꯜꯂꯒ ꯑꯗꯨꯝ ꯁꯔꯚꯦ ꯂꯣꯏꯔꯕ ꯃꯇꯨꯡꯗ ꯑꯩꯈꯣꯏ ꯃꯤꯡꯒ ꯂꯣꯏꯅꯅ ꯍꯌꯦꯡ ꯅꯣꯇꯤꯁ ꯊꯣꯛꯂꯛꯀꯅꯤ꯫ ꯑꯦꯅꯤ ꯑꯣꯕꯖꯦꯛꯁꯟꯁ ꯑꯦꯟ ꯍꯤꯌꯔꯤꯡꯁ ꯊꯝꯅꯤꯡꯕ꯭ꯔꯥ? ꯑꯩꯈꯣꯏꯅ ꯌꯦꯡꯉꯛꯏꯁꯤ ꯒꯚꯔꯟꯃꯦꯟ ꯂꯦꯟ ꯔꯦꯀꯣꯔꯗꯀꯤ ꯃꯇꯨꯡ ꯏꯟꯅ ꯂꯦꯟꯗ, ꯂꯝꯗ, ꯄꯕ꯭ꯂꯤꯛ ꯁ꯭ꯄꯦꯁꯇ, ꯒꯚꯔꯟꯃꯦꯟ ꯂꯦꯟꯗ, ꯃꯊꯛꯇ ꯑꯣꯏꯒꯦꯔꯥ ꯃꯈꯥꯗ ꯑꯣꯏꯒꯦꯔꯥ, ꯑꯦꯟꯀ꯭ꯔꯣꯁ ꯇꯧꯁꯤꯜꯂꯛꯎ꯫ ꯑꯦꯟꯀ꯭ꯔꯣꯁꯃꯦꯟ ꯍꯥꯏꯁꯤ ꯃꯈꯥꯗ ꯈꯛ ꯇꯧꯅꯤ ꯍꯥꯏꯕ ꯂꯩꯇꯦ, ꯄ꯭ꯔꯣꯖꯦꯛꯁꯟꯗꯨꯁꯨ ꯑꯦꯟꯀ꯭ꯔꯣꯁꯃꯦꯟꯅꯤ ꯃꯊꯛ꯫ ꯃꯗꯨ ꯌꯥꯔꯒꯗꯤ ꯑꯦꯅꯤ ꯏꯟꯗꯤꯕꯤꯖꯨꯋꯦꯜ ꯑꯃ ꯃꯈꯥꯗꯩ ꯍꯧꯒꯠꯂꯒ ꯃꯊꯛ ꯈꯨꯗꯤꯡꯃꯛ ꯑꯦꯟꯀ꯭ꯔꯣꯁ ꯇꯧꯅꯔꯛꯑꯅꯤ꯫ ꯑꯗꯨꯒꯤ ꯄꯣꯠꯇꯨ ꯂꯩ꯫ ꯑꯗꯨꯅ ꯂꯤꯁ ꯊꯣꯛꯂꯛꯀꯅꯤ, ꯅꯣꯇꯤꯁ ꯊꯣꯛꯂꯛꯀꯅꯤ, ꯑꯗꯨꯒ any claims and objections hearing ꯃꯇꯝ ꯑꯗꯨꯃꯛ ꯄꯤꯒꯅꯤ꯫ ꯑꯗꯨꯒ ꯑꯦꯀꯣꯔꯗꯤꯡꯂꯤ ꯍꯌꯦꯡ ꯏꯚꯤꯛꯁꯟꯒꯤ ꯅꯣꯇꯤꯁ ꯊꯣꯛꯂꯛꯀꯅꯤ ꯍꯥꯏ꯫ ꯑꯩ ꯏꯁꯥꯒꯤ ꯄ꯭ꯂꯣꯠꯇ ꯏꯁꯥꯅ ꯂꯣꯅ ꯌꯥꯕꯒꯤ ꯃꯇꯨꯡ ꯏꯟꯅ ꯊꯕꯛ ꯇꯧꯕꯗ ꯑꯩꯈꯣꯏꯅ ꯊꯤꯡꯒꯗꯕ ꯅꯠꯇꯦ꯫ ꯌꯥꯔꯤꯕ ꯃꯈꯩ ꯈꯣꯞꯆꯤꯜꯂꯒꯦ ꯍꯥꯏꯕꯒꯤ ꯃꯑꯣꯡꯗ ꯂꯩꯕꯗꯧꯅ ꯎꯏ꯫ ꯃꯁꯤꯒꯤ ꯂꯥꯏꯅꯥꯁꯤ ꯏꯁꯥ ꯏꯁꯥꯅ ꯈꯪꯅ ꯊꯥꯗꯣꯛꯄ ꯆꯨꯝꯒꯅꯤ ꯍꯥꯏꯅ ꯈꯜꯂꯤ꯫ ꯑꯗꯨꯒ ꯂꯧꯊꯣꯛꯄꯤꯕ ꯐꯒꯅꯤ ꯍꯥꯏꯅ ꯈꯜꯂꯤ꯫ ꯂꯝ ꯈꯣꯞꯆꯤꯟꯕꯒꯤ ꯊꯕꯛ, ꯑꯦꯟꯀ꯭ꯔꯣꯁ ꯇꯧꯁꯤꯟꯕꯒꯤ ꯊꯕꯛ, ꯃꯁꯤꯃ ꯇꯧꯕꯤꯒꯅꯨ꯫ ꯄꯕ꯭ꯂꯤꯛꯀꯤ ꯂꯦꯟ, ꯄꯕ꯭ꯂꯤꯛꯀꯤ ꯁ꯭ꯄꯦꯁ ꯍꯥꯏꯁꯤ ꯐꯖꯅ ꯊꯝꯃꯤꯟꯅꯅꯕ ꯑꯩꯈꯣꯏ ꯈꯨꯗꯤꯡꯃꯛꯅ ꯃꯣꯔꯦꯜ ꯗ꯭ꯌꯨꯇꯤ ꯑꯃꯁꯨ, ꯑꯗꯩ ꯑꯆꯧꯕ ꯔꯦꯁꯄꯣꯟꯁꯤꯕꯤꯂꯤꯇꯤ ꯑꯃꯁꯨ ꯂꯧꯃꯤꯟꯅꯁꯤ ꯍꯥꯏꯕꯗꯤ ꯊꯝꯖꯒꯦ꯫ Dhanamanjuri College of Science, DM University ꯏꯝꯐꯥꯜꯒꯤ 79ꯁꯨꯕ ꯐꯥꯎꯟꯗꯦꯁꯟ ꯗꯦꯒꯤ ꯊꯧꯔꯝ ꯑꯣꯔꯒꯅꯥꯏꯖꯤꯡ ꯀꯃꯤꯇꯤꯅ ꯁꯤꯟꯗꯨꯅ DMCSCꯒꯤ ꯁꯦꯟꯇ꯭ꯔꯦꯜ ꯍꯣꯜꯗ ꯄꯥꯡꯊꯣꯛꯈ꯭ꯔꯦ꯫ ꯊꯧꯔꯝ ꯑꯗꯨꯗ DM college of commerce ꯏꯝꯐꯥꯜꯒꯤ ꯐꯣꯔꯃꯔ ꯄ꯭ꯔꯤꯟꯁꯤꯄꯥꯜ ꯗꯣꯛꯇꯔ ꯑꯣꯀ꯭ꯔꯝ ꯀꯨꯃꯥꯔ, DM college of science ꯏꯝꯐꯥꯜꯒꯤ ꯐꯣꯔꯃꯔ ꯄ꯭ꯔꯤꯟꯁꯤꯄꯥꯜ ꯒꯨꯔꯨꯃꯌꯨꯝ Tomba, DM college of ꯁꯥꯏꯟꯁꯀꯤ ꯐꯣꯔꯃꯔ ꯄ꯭ꯔꯤꯟꯁꯤꯄꯥꯜ ꯗꯣꯛꯇꯔ ꯑꯈꯥꯝ ꯀꯅꯟꯕꯂꯥ, DM college of ꯁꯥꯏꯟꯁꯀꯤ ꯐꯣꯔꯃꯔ ꯄ꯭ꯔꯤꯟꯁꯤꯄꯥꯜ ꯗꯣꯛꯇꯔ ꯄꯨꯈ꯭ꯔꯝꯕꯝ ꯔꯅꯕꯤꯔ ꯑꯃꯁꯨꯡ DM college of science ꯏꯝꯐꯥꯜꯒꯤ ꯄ꯭ꯔꯤꯟꯁꯤꯄꯥꯜ ꯄ꯭ꯔꯣꯐꯦꯁꯔ KHH ꯕꯤꯔꯕꯜꯅ ꯃꯔꯨꯑꯣꯏꯕ ꯄ꯭ꯔꯁꯤꯗꯤꯌꯝ ꯃꯦꯝꯕꯔꯁꯤꯡ ꯑꯣꯏꯅ ꯁꯔꯨꯛ ꯌꯥꯕꯒ ꯂꯣꯏꯅꯅ DM college of ꯁꯥꯏꯟꯁꯀꯤ ꯊꯕꯛꯇꯒꯤ ꯄꯣꯊꯥꯈ꯭ꯔꯕ ꯑꯣꯖꯥ, ꯍꯧꯖꯤꯛ ꯍꯧꯖꯤꯛ ꯑꯣꯖꯥ ꯑꯣꯏꯔꯤꯕꯁꯤꯡ, ꯃꯍꯩꯔꯣꯏ, ꯗꯣꯅꯔ ꯑꯃꯗꯤ DM college of ꯁꯥꯏꯟꯁꯀꯤ ꯑꯦꯂꯨꯝꯅꯥꯏ ꯑꯦꯁꯣꯁꯤꯌꯦꯁꯟꯒꯤ ꯃꯤꯑꯣꯏꯁꯤꯡꯅ ꯁꯔꯨꯛ ꯌꯥꯈꯤ꯫ ꯊꯧꯔꯝ ꯑꯗꯨꯒꯤ ꯃꯅꯨꯡ ꯆꯟꯅ ꯃꯍꯥꯔꯥꯅꯤ ꯙꯅꯃꯟꯖꯨꯔꯤꯒꯤ ꯁ꯭ꯇꯦꯆꯨ ꯑꯃꯁꯨꯡ ꯄꯣꯔꯇ꯭ꯔꯦꯠꯇ ꯁꯔꯨꯛ ꯌꯥꯈꯤꯕꯁꯤꯡꯅ ꯍꯩ ꯂꯩ ꯀꯠꯇꯨꯅ ꯏꯀꯥꯏ ꯈꯨꯝꯅꯕ ꯎꯠꯈꯤꯕꯒ ꯂꯣꯏꯅꯅ DM college of ꯁꯥꯏꯟꯁꯀꯤ ꯂꯩꯈꯤꯗ꯭ꯔꯕ ꯑꯣꯖꯥꯁꯤꯡꯒꯤ ꯃꯐꯝꯗ ꯃꯤꯅꯤꯠ 2 ꯇꯨꯃꯤꯟꯅ ꯂꯦꯞꯇꯨꯅ ꯏꯀꯥꯏ ꯈꯨꯝꯅꯕ ꯎꯠꯈꯤ꯫ ꯊꯧꯔꯝ ꯑꯗꯨꯗ DM college of ꯁꯥꯏꯟꯁꯀꯤ 2022-23 ꯑꯃꯗꯤ 2023-24 ꯑꯦꯀꯥꯗꯃꯤꯛ ꯁꯦꯁꯟꯒꯤ 6th ꯁꯦꯃꯤꯁꯇꯔꯒꯤ ꯃꯦꯔꯤꯇꯣꯔꯤꯌꯁ ꯁ꯭ꯇꯨꯗꯦꯟꯠꯁꯤꯡꯗ ꯒꯣꯜꯗ ꯃꯦꯗꯜ ꯌꯦꯟꯊꯣꯛꯈꯤꯕꯒ ꯂꯣꯏꯅꯅ ꯀꯣꯂꯦꯖ ꯋꯤꯛ 2025ꯗ ꯃꯀꯣꯛ ꯃꯊꯪ ꯇꯥꯈ꯭ꯔꯕꯁꯤꯡꯗ ꯃꯅꯥ ꯃꯊꯨꯝꯁꯤꯡ ꯌꯦꯟꯊꯣꯛꯇꯨꯅ ꯄꯨꯛꯅꯤꯡ ꯊꯧꯒꯠꯈꯤ꯫ ꯐꯥꯎꯟꯗꯦꯁꯟ ꯗꯦ ꯊꯧꯔꯝ ꯑꯗꯨꯒ ꯃꯔꯤ ꯂꯩꯅꯅ DM college of ꯁꯥꯏꯟꯁꯀꯤ ꯄ꯭ꯔꯤꯟꯁꯤꯄꯥꯜ ꯄ꯭ꯔꯣꯐꯦꯁꯔ KHH ꯕꯤꯔꯕꯜꯅ DM college ꯑꯁꯤ ꯑꯇꯣꯞꯄ ꯁ꯭ꯇꯦꯠ ꯀꯌꯥꯅ ꯍꯧꯕꯗꯒꯤ ꯉꯁꯤ ꯐꯥꯎꯕ ꯏꯀꯥꯏ ꯈꯨꯝꯅꯔꯤꯕ ꯌꯨꯅꯤꯚꯔꯁꯤꯇꯤꯒꯤ ꯊꯥꯛꯇ ꯂꯩꯔꯕ ꯃꯍꯩ ꯇꯝꯐꯝ ꯑꯃ ꯑꯣꯏꯕ ꯉꯝꯂꯦ꯫ ꯃꯐꯝ ꯑꯁꯤꯗꯒꯤ ꯊꯣꯛꯈꯤꯕ ꯃꯍꯩꯔꯣꯏ ꯀꯌꯥꯅ ꯃꯥꯂꯦꯝꯒꯤ ꯃꯐꯝ ꯀꯌꯥꯗ ꯊꯕꯛ ꯇꯧꯕ ꯉꯝꯂꯤ꯫ ꯃꯈꯥ ꯇꯥꯅꯁꯨ ꯃꯐꯝ ꯑꯁꯤꯗ ꯂꯩꯔꯤꯕ ꯃꯇꯤꯛ ꯆꯥꯔꯕ ꯑꯣꯖꯥꯁꯤꯡ ꯑꯁꯤꯒ ꯂꯣꯏꯅꯅ ꯑꯆꯪꯕ ꯃꯍꯩꯔꯣꯏ ꯀꯌꯥ ꯄꯨꯊꯣꯛꯅꯕ ꯂꯦꯞꯄ ꯂꯩꯇꯅ ꯍꯣꯠꯅꯈꯤꯒꯅꯤ ꯍꯥꯏꯈꯤ꯫ DM ꯀꯣꯂꯦꯖꯅ ꯉꯁꯤ ꯐꯥꯎꯕꯗ ꯇꯧꯔꯤꯕ ꯀꯟꯇ꯭ꯔꯤꯕ꯭ꯌꯨꯁꯟꯁꯤ, 1946ꯇ DM ꯀꯣꯂꯦꯖꯁꯤ ꯀꯣꯜꯀꯇꯥ ꯌꯨꯅꯤꯚꯔꯁꯤꯇꯤꯗ ꯑꯦꯐꯤꯂꯦꯠ ꯇꯧꯔꯝꯃꯤ꯫ ꯃꯇꯝꯗꯨꯗ ꯀꯣꯜꯀꯇꯥ ꯌꯨꯅꯤꯚꯔꯁꯤꯇꯤꯒꯤ ꯁꯥꯇ꯭ꯔꯁꯤꯡꯅ DM ꯀꯣꯂꯦꯖꯗꯒꯤ ꯇꯝꯕ ꯂꯥꯛꯄ ꯁꯥꯇ꯭ꯔꯁꯤꯡꯁꯤꯕꯨ ꯑꯗꯨꯛꯀꯤ ꯃꯇꯤꯛ ꯀꯤꯅ, ꯏꯀꯥꯏꯅ ꯅꯣꯔꯨꯛꯅ ꯆꯠꯂꯦ ꯍꯥꯏꯕ ꯑꯩꯈꯣꯏ ꯇꯥꯖꯩ꯫ ꯃꯊꯪꯗ ꯑꯃꯨꯛ ꯒꯧꯍꯥꯇꯤ ꯌꯨꯅꯤꯚꯔꯁꯤꯇꯤꯁꯤꯗ ꯑꯩꯈꯣꯏꯅ ꯑꯦꯐꯤꯂꯦꯠ ꯇꯧꯔꯛꯄ ꯃꯇꯝꯗꯁꯨ ꯀꯣꯇꯟ ꯀꯣꯂꯦꯖꯀꯤ ꯁꯥꯇ꯭ꯔꯁꯤꯡꯅ DM ꯀꯣꯂꯦꯖꯇꯒꯤ ꯂꯥꯛꯄ ꯁꯥꯇ꯭ꯔꯁꯤꯡꯕꯨ ꯀꯝꯄꯦꯌꯥꯔ ꯇꯧꯅꯕ ꯍꯣꯠꯅꯩ ꯍꯥꯏꯅ ꯑꯗꯨꯃꯥꯏꯅ ꯍꯤꯁꯇ꯭ꯔꯤꯁꯤ ꯇꯥꯖꯩ꯫ ꯃꯁꯤ ꯄꯨꯝꯅꯃꯛꯁꯤ ꯍꯧꯈꯤ ꯍꯧꯈꯤꯕ ꯑꯣꯖꯥꯁꯤꯡꯒꯤ ꯀꯟꯇ꯭ꯔꯤꯕ꯭ꯌꯨꯁꯟ, ꯃꯈꯣꯏꯒꯤ ꯀꯠꯊꯣꯛꯄꯅ ꯃꯊꯧꯗꯥꯡ ꯑꯣꯏꯔꯝꯃꯕ ꯑꯗꯨꯝꯕ ꯑꯣꯖꯥꯁꯤꯡꯒꯤ ꯀꯟꯇ꯭ꯔꯤꯕ꯭ꯌꯨꯁꯟꯅꯤ꯫ ꯃꯈꯣꯏꯅ ꯁꯦꯝꯕꯤꯔꯝꯕ ꯆꯥꯔꯁꯤꯡꯗꯨꯅ ꯉꯁꯤꯗꯤ ꯀꯣꯂꯦꯖꯁꯤꯗ ꯑꯃꯨꯛ ꯍꯜꯂꯛꯇꯨꯅ ꯍꯦꯟꯅ ꯆꯥꯎꯈꯠꯄ ꯈꯣꯡꯊꯥꯡꯗ ꯄꯨꯅꯕꯒꯤꯗꯃꯛꯇ ꯍꯣꯠꯅꯔꯤ꯫ ꯍꯥꯟꯅ ꯃꯃꯥꯡꯉꯩꯗ ꯏꯄꯥ ꯏꯄꯨꯁꯤꯡꯅ ꯊꯝꯕꯤꯔꯝꯕ ꯃꯗꯨꯒꯤ ꯍꯤꯁꯇ꯭ꯔꯤꯗꯨ ꯃꯥꯡꯗꯅꯕ ꯍꯧꯖꯤꯛ ꯍꯧꯖꯤꯛ ꯂꯥꯛꯏꯕ ꯅꯍꯥ ꯑꯣꯏꯔꯤꯕ ꯑꯣꯖꯥꯁꯤꯡꯅꯁꯨ, ꯁꯥꯇ꯭ꯔꯁꯤꯡꯅꯁꯨ, ꯄꯦꯔꯦꯟꯁꯁꯤꯡꯅꯁꯨ ꯑꯃꯗꯤ ꯑꯦꯂꯨꯃꯤꯅꯥꯏꯒꯤ ꯃꯦꯝꯕꯔꯁꯤꯡꯅꯁꯨ ꯄꯨꯟꯅ ꯍꯣꯠꯅꯃꯤꯟꯅꯔꯒ ꯂꯥꯛꯀꯗꯧꯔꯤꯕ ꯆꯍꯤꯁꯤꯡꯗ ꯍꯦꯟꯅ ꯆꯥꯎꯈꯠꯄ, ꯂꯩꯕꯥꯛꯁꯤ ꯑꯐꯕ ꯁꯦꯕꯥ ꯇꯧꯕ ꯉꯝꯕ ꯑꯣꯏꯖꯒꯦ ꯍꯥꯏꯅ ꯑꯩꯅ ꯏꯁꯣꯔꯒꯤ ꯃꯐꯝꯗ ꯈꯨꯔꯨꯝꯖꯔꯤ꯫ ꯋꯥꯡꯒꯣꯏ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯕꯗ ꯂꯩꯕ ꯁꯥꯃꯨꯔꯧ ꯑꯋꯥꯡ ꯂꯩꯀꯥꯏꯒꯤ ꯄꯣꯂꯤꯡ ꯁ꯭ꯇꯦꯁꯟ ꯅꯝꯕꯔ 22/4 ꯑꯃꯁꯨꯡ 22/5ꯀꯤ ꯅꯦꯁꯅꯦꯜ ꯐꯨꯗ ꯁꯦꯀ꯭ꯌꯨꯔꯤꯇꯤ ꯑꯦꯛ, NFSAꯒꯤ ꯔꯦꯁꯟ ꯀꯥꯔꯗ ꯍꯣꯜꯗꯔꯒꯤ ꯑꯣꯏꯕ ꯊꯥ ꯊꯥꯒꯤ ꯄꯤꯐꯝ ꯊꯣꯛꯄ ꯆꯦꯡ ꯁꯨꯅ ꯄꯤꯕꯤꯗ꯭ꯔꯦ ꯍꯥꯏꯕꯒꯤ ꯃꯇꯥꯡꯗ ꯃꯤꯌꯥꯝꯒꯤ ꯑꯣꯏꯕ ꯃꯤꯐꯝ ꯑꯃ ꯄꯥꯡꯊꯣꯛꯈ꯭ꯔꯦ꯫ ꯃꯤꯐꯝ ꯑꯗꯨꯗ ꯌꯥꯎꯈꯤꯕꯤ ꯃꯣꯏꯔꯥꯡꯃꯌꯨꯝ ꯑꯣꯡꯕꯤ ꯄ꯭ꯔꯃꯣꯅ ꯃꯃꯥꯡꯒꯤ ꯊꯥꯁꯤꯡꯗꯒꯤ ꯔꯦꯁꯟ ꯀꯥꯔꯗ ꯍꯣꯜꯗꯔ ꯈꯨꯗꯤꯡꯒꯤ ꯆꯦꯡ ꯀꯦꯖꯤ 1ꯈꯛ ꯀꯛꯂꯒ ꯑꯦꯖꯦꯟꯠꯁꯤꯡꯅ ꯆꯦꯡ ꯄꯤꯔꯝꯃꯤ꯫ ꯑꯗꯨꯕꯨ ꯍꯟꯗꯛ ꯑꯥꯒꯁ ꯊꯥꯒꯤ ꯑꯣꯏꯅ ꯔꯦꯁꯟ ꯀꯥꯔꯗ ꯍꯣꯜꯗꯔ ꯑꯗꯨꯗ ꯌꯥꯎꯔꯤꯕ ꯃꯤ ꯃꯁꯤꯡ ꯈꯨꯗꯤꯡꯒꯤ ꯆꯦꯡ ꯀꯦꯖꯤ 1 ꯍꯟꯊꯔꯒ ꯌꯦꯟꯕ ꯍꯧꯔꯛꯄꯗꯒꯤ ꯀꯥꯔꯗ ꯍꯣꯜꯗꯔꯁꯤꯡꯅ ꯀꯔꯤꯒꯤꯗꯃꯛ ꯆꯦꯡ ꯀꯛꯊꯔꯤꯕꯅꯣ ꯍꯥꯏꯅ ꯑꯦꯖꯦꯟꯠꯁꯤꯡꯗ ꯍꯪꯕꯗ, ꯑꯦꯖꯦꯟꯠꯁꯤꯡꯅ ꯀꯥꯔꯗ ꯑꯅꯧꯕ ꯁꯥꯕꯅ ꯃꯔꯝ ꯑꯣꯏꯔꯒ ꯆꯦꯡ ꯑꯁꯤ ꯍꯟꯊꯔꯒ ꯌꯦꯟꯕꯅꯤ, ꯃꯤ ꯑꯃꯗ ꯀꯦꯖꯤ 4ꯗꯒꯤ ꯍꯦꯟꯅ ꯄꯤꯕ ꯉꯝꯂꯣꯏ ꯍꯥꯏꯅ ꯑꯦꯖꯦꯟꯠꯁꯤꯡꯅ ꯍꯥꯏꯔꯛꯈꯤ꯫ ꯀꯥꯔꯗ ꯍꯣꯜꯗꯔꯁꯤꯡꯅ ꯃꯁꯤ ꯃꯔꯝ ꯆꯥꯗꯦ, ꯐꯪꯐꯝ ꯊꯣꯛꯄ ꯑꯗꯨ ꯆꯞ ꯆꯥꯅ ꯄꯤꯕꯤꯌꯨ ꯍꯥꯏꯅ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯆꯦꯡ ꯄꯥꯏꯔꯤꯕ, ꯀꯥꯔꯗꯇ ꯆꯦꯡ ꯑꯣꯟꯕꯤꯔꯤꯕ ꯃꯦꯝꯕꯔꯁꯤꯡ ꯑꯁꯤꯅ ꯆꯦꯡꯁꯤ ꯑꯩꯈꯣꯏꯗꯤ ꯃꯁꯤ ꯅꯣꯏꯅ ꯇꯧꯅꯤꯡꯕ ꯃꯐꯝꯗ ꯇꯧ, ꯑꯩꯈꯣꯏꯗꯤ ꯃꯁꯤ ꯄꯤꯕ ꯉꯝꯃꯣꯏ ꯍꯥꯏꯅ ꯍꯥꯏꯔꯛꯑꯦ꯫ ꯑꯗꯩ ꯑꯩꯈꯣꯏꯅ ꯃꯁꯤꯗꯤ ꯌꯥꯔꯣꯏ, ꯑꯗꯨꯅ ꯃꯔꯝ ꯆꯥꯅ ꯑꯦꯖꯦꯟꯠꯁꯤꯡꯗ ꯍꯥꯏꯕꯤꯔꯣ, ꯑꯗꯨꯒ ꯃꯔꯤ ꯂꯩꯅꯕ ꯑꯩꯈꯣꯏꯒꯤ ꯑꯣꯅꯔꯦꯕꯜ MLAꯗꯁꯨ ꯍꯪꯕꯤꯌꯨ ꯍꯥꯏꯗꯅ ꯋꯥꯔꯤꯁꯤ ꯂꯣꯏ ꯁꯥꯟꯅꯕ ꯂꯣꯏꯔꯕ ꯃꯇꯨꯡꯗ ꯃꯣꯏ ꯍꯪꯕ ꯆꯠꯈ꯭ꯔꯦ꯫ ꯑꯗꯨꯒ ꯊꯣꯛꯂꯛꯄ ꯃꯇꯝꯗꯅ ꯉꯁꯥꯏ ꯍꯥꯏꯔꯤꯕ ꯄꯣꯠꯇꯨ ꯆꯦꯡ ꯑꯩꯈꯣꯏꯗꯤ ꯀꯥꯔꯗ ꯑꯃꯃꯝꯗ ꯑꯃꯃꯝ ꯀꯛꯑꯒ ꯄꯤꯈꯣꯅ ꯍꯥꯏꯕꯅꯤ꯫ ꯑꯗꯨꯒ ꯉꯁꯤꯒꯤꯗꯤ ꯃꯣꯏꯅ ꯆꯠꯂꯨꯔꯒ ꯍꯜꯂꯛꯄ ꯃꯇꯝꯗꯗꯤ ꯆꯦꯡꯁꯤ ꯑꯩꯈꯣꯏꯗꯤ ꯅꯣꯏꯅ ꯂꯧꯅꯤꯡꯉꯒꯅ ꯂꯧꯔꯣ, ꯂꯧꯅꯤꯡꯗ꯭ꯔꯒ ꯇꯣꯛꯑꯣ, ꯑꯗꯨꯅ ꯑꯩꯈꯣꯏꯗꯤ ꯌꯦꯟꯈ꯭ꯔꯕꯅꯤꯅ ꯁꯤꯒꯤ ꯄꯣꯠꯁꯤꯗ ꯌꯦꯟꯒꯅꯤ ꯍꯥꯏꯔꯦ꯫ ꯍꯣꯏ, ꯄꯪꯖꯔꯕ ꯄ꯭ꯔꯖꯥ ꯉꯥꯛꯇ ꯑꯣꯏꯕꯅꯤꯅ, ꯅꯨꯄꯤ ꯑꯉꯥꯡꯅ ꯌꯨꯝ ꯄꯥꯟꯕꯅꯤ, ꯍꯥꯎꯁ ꯋꯥꯏꯐ ꯑꯣꯏꯕ ꯉꯥꯛꯇ ꯑꯣꯏꯕꯅꯤꯅ ꯃꯈꯣꯏꯅ ꯆꯦꯡ ꯑꯁꯤ ꯈꯪꯖꯗꯕꯗꯒꯤ ꯂꯧꯖꯔꯨꯔꯦ꯫ ꯂꯧꯔꯨꯕ ꯑꯣꯏꯇꯥꯔꯒꯗꯤ ꯋꯥꯠꯂꯤꯕ ꯆꯦꯡꯁꯦ ꯍꯥꯞꯄꯤꯌꯨ ꯍꯥꯏꯅ ꯑꯩꯈꯣꯏ ꯌꯥꯝ ꯐꯖꯅ ꯋꯥꯔꯤ ꯁꯥꯟꯅꯖꯕꯅꯤ꯫ ꯑꯗꯨꯕꯨ ꯑꯩꯈꯣꯏꯅ ꯍꯪꯉꯨꯕ ꯃꯇꯝꯗ ꯃꯣꯏꯅ ꯋꯥꯍꯩ ꯋꯥꯇꯥ ꯐꯖꯗꯕ ꯃꯌꯥꯝ ꯁꯤꯖꯤꯟꯅꯔꯒ ꯄꯣꯠꯁꯤ ꯅꯣꯏ ꯂꯧꯅꯤꯡꯉꯒ ꯂꯧꯔꯣ, ꯂꯧꯅꯤꯡꯗ꯭ꯔꯒ ꯇꯣꯛꯑꯣ, ꯃꯁꯤꯗꯤ ꯍꯥꯏꯔꯛꯄꯗꯒꯤ ꯆꯌꯦꯠꯅꯕ ꯈꯔ, ꯁꯥꯎꯅꯤꯡꯕ ꯈꯔ ꯂꯩꯕꯗꯒꯤ ꯍꯥꯏꯔꯤꯕ ꯃꯤꯐꯝ ꯑꯁꯤ ꯐꯝꯃꯒ ꯑꯩꯈꯣꯏꯅ ꯃꯦꯗꯤꯌꯥꯒꯤ ꯊꯣꯡꯁꯤꯗ ꯍꯥꯏꯖꯕꯅꯤ꯫ ꯃꯔꯤ ꯂꯩꯅꯕꯁꯤꯡꯅ ꯃꯁꯤ ꯑꯊꯨꯕ ꯃꯇꯝꯗ ꯌꯦꯡꯁꯤꯟꯕꯤꯔꯒ, ꯊꯤꯒꯠꯄꯤꯔꯒ, ꯑꯊꯨꯕꯗ ꯑꯩꯈꯣꯏꯒꯤ ꯍꯛꯁꯦ ꯌꯥꯝ ꯊꯨꯅ ꯐꯪꯍꯟꯕꯤꯌꯨ ꯍꯥꯏꯕ ꯄꯣꯠꯁꯤꯃ ꯑꯩꯈꯣꯏ ꯃꯦꯗꯤꯌꯥꯒꯤ ꯊꯣꯡꯗ ꯍꯥꯏꯖꯔꯤ꯫ ꯑꯃꯔꯣꯝꯗꯅ ꯊꯧꯗꯣꯛ ꯑꯁꯤꯒ ꯃꯔꯤ ꯂꯩꯅꯅ ꯁꯥꯃꯨꯔꯧ ꯅꯥꯎꯔꯦꯝ ꯑꯄꯨꯟꯕ ꯃꯩꯔꯥ ꯄꯥꯏꯕꯤꯒꯤ ꯑꯣꯏꯕ ꯃꯤꯐꯝ ꯑꯃ ꯁꯥꯃꯨꯔꯧ ꯀꯩꯊꯦꯜꯗ ꯐꯝꯈꯤ꯫ ꯋꯥꯡꯒꯣꯏ ꯑꯦꯁꯦꯝꯕ꯭ꯂꯤ ꯀꯣꯟꯁꯇꯤꯇ꯭ꯋꯦꯟꯁꯤꯒꯤ ꯑꯣꯏꯅ NFSAꯒꯤ ꯆꯦꯡ ꯑꯁꯤ 2024ꯒꯤ ꯑꯣꯏꯅ ꯊꯥ ꯑꯃ ꯂꯥꯞꯁ ꯆꯠꯂꯒ ꯂꯩꯍꯧꯔꯦ꯫ 2024ꯒꯤ ꯅꯣꯕꯦꯝꯕꯔ ꯗꯤꯁꯦꯝꯕꯔꯒꯤ ꯆꯦꯡ ꯑꯁꯤ 2025ꯒꯤ ꯖꯅꯨꯋꯥꯔꯤꯗ ꯄꯨꯟꯅ ꯄꯤꯕꯤꯔꯦ꯫ 2025 ꯖꯅꯨꯋꯥꯔꯤꯒꯤ ꯖꯨꯂꯥꯏ ꯐꯥꯎꯕ ꯊꯥ 7ꯀꯤ ꯑꯣꯏꯅ ꯋꯥꯡꯒꯣꯏ ACꯒꯤ ꯆꯦꯡ ꯑꯁꯤ ꯗꯤꯄꯥꯔꯠꯃꯦꯟꯠꯇꯒꯤ ꯆꯤꯡꯊꯣꯛꯈ꯭ꯔꯦ ꯍꯥꯏꯕꯒꯤ ꯄꯥꯎꯗꯤ ꯐꯪꯂꯕꯁꯨ, ꯊꯥ 4ꯈꯛ ꯃꯤꯌꯥꯝꯗ ꯌꯦꯟꯊꯣꯛꯂꯤꯕꯁꯤꯅ ꯀꯔꯤꯒꯤꯅꯣ? ꯊꯥ 3ꯒꯤ ꯆꯦꯡꯗꯤ ꯀꯗꯥꯏꯗ ꯆꯠꯈ꯭ꯔꯦ? ꯌꯦꯜꯂꯤꯕ ꯆꯦꯡ ꯑꯁꯤꯁꯨ ꯃꯐꯝ ꯑꯃꯗꯅ ꯔꯦꯁꯟ ꯀꯥꯔꯗ ꯑꯃꯗ ꯆꯦꯡ ꯀꯦꯖꯤ 1 ꯀꯛꯄ, ꯃꯐꯝ ꯑꯃꯗꯅ ꯔꯦꯁꯟ ꯀꯥꯔꯗ ꯍꯣꯜꯗꯔꯗ ꯌꯥꯎꯔꯤꯕ ꯃꯤ ꯃꯁꯤꯡ ꯈꯨꯗꯤꯡꯒꯤ ꯆꯦꯡ ꯀꯦꯖꯤ 1 ꯀꯛꯄ, ꯑꯗꯨꯒ ꯃꯐꯝ ꯈꯔꯗꯅ ꯆꯦꯡ ꯁꯨꯛꯀꯛ ꯀꯛꯇꯕꯁꯨ ꯌꯥꯎꯔꯤ꯫ ꯃꯁꯤꯒꯤ ꯃꯔꯝ ꯁꯥꯃꯨꯔꯧ ꯅꯥꯎꯔꯦꯝꯒꯤ ꯃꯤꯌꯥꯝꯗ ꯃꯌꯦꯛ ꯁꯦꯡꯅ ꯈꯪꯍꯟꯕꯤꯌꯨ꯫ ꯀꯔꯤꯒꯨꯝꯕ ꯈꯪꯍꯟꯗꯕ ꯇꯥꯔꯕꯗꯤ ꯁꯥꯃꯨꯔꯧ ꯅꯥꯎꯔꯦꯝ ꯑꯄꯨꯟꯕ ꯃꯩꯔꯥ ꯄꯥꯏꯕꯤ ꯑꯃꯗꯤ ꯃꯁꯤꯒ ꯄꯨꯟꯅ ꯆꯠꯃꯤꯟꯅꯔꯤꯕ ꯀ꯭ꯂꯕꯁꯤꯡꯒ ꯑꯀꯟꯕ ꯈꯣꯡꯖꯪ ꯆꯪꯁꯤꯜꯂꯒꯅꯤ ꯍꯥꯏꯅ ꯁꯥꯃꯨꯔꯧ ꯅꯥꯎꯔꯦꯝ ꯑꯄꯨꯟꯕ ꯃꯩꯔꯥ ꯄꯥꯏꯕꯤꯒꯤ ꯁꯦꯀ꯭ꯔꯦꯇꯔꯤ ꯑꯣꯏꯅꯥꯝ ꯆꯥꯎꯕ ꯆꯅꯨꯅ ꯐꯣꯡꯗꯣꯔꯛꯂꯤ꯫ ꯃꯐꯝ ꯑꯃꯗꯅ ꯆꯦꯡ ꯁꯦꯔ ꯑꯃꯃꯝ ꯀꯛꯄ, ꯃꯐꯝ ꯑꯃꯗꯅ ꯃꯤꯁꯤꯡꯒꯤ ꯑꯣꯏꯅ ꯑꯃꯃꯝ ꯀꯛꯄ꯫ ꯍꯥꯏꯔꯤꯕ ꯆꯦꯡꯁꯤꯡ ꯑꯁꯤ ꯀꯔꯤ ꯃꯔꯝ, ꯁꯨꯛꯀꯛ ꯀꯛꯇꯕꯁꯨ ꯌꯥꯎꯔꯤ꯫ ꯃꯁꯤ ꯀꯔꯤ ꯃꯔꯝꯒꯤꯅꯣ ꯍꯥꯏꯕꯗꯨ ꯄ꯭ꯔꯖꯥ ꯃꯤꯌꯥꯝꯗ ꯈꯪꯍꯟꯕꯤꯌꯨ ꯑꯃꯁꯨꯡ ꯃꯔꯤ ꯂꯩꯅꯕ ꯗꯤꯄꯥꯔꯠꯃꯦꯟꯅ ꯋꯥꯡꯒꯣꯏ ꯀꯦꯟꯗ꯭ꯔꯒꯤ ꯁꯥꯃꯨꯔꯧ ꯅꯥꯎꯔꯦꯝ ꯍꯥꯏꯔꯤꯕ ꯃꯐꯝ ꯑꯁꯤꯗ ꯐꯪꯗ꯭ꯔꯤꯕ ꯆꯦꯡꯁꯤꯡ ꯑꯃꯁꯨꯡ ꯃꯤꯌꯥꯝꯗꯒꯤ ꯀꯛꯏꯕ ꯑꯁꯤ ꯀꯔꯤ ꯃꯔꯝꯒꯤ ꯀꯛꯏꯕꯅꯣ ꯍꯥꯏꯕꯅꯆꯤꯡꯕꯁꯤꯡ ꯑꯗꯨ ꯃꯤꯌꯥꯝꯗ ꯃꯌꯦꯛ ꯁꯦꯡꯅ ꯈꯪꯍꯟꯕꯤꯌꯨ꯫ ꯃꯁꯤ ꯈꯪꯍꯜꯂꯛꯇꯕ ꯇꯥꯔꯒꯗꯤ ꯁꯥꯃꯨꯔꯧ ꯅꯥꯎꯔꯦꯝ ꯑꯄꯨꯟꯕ ꯃꯩꯔꯥ ꯄꯥꯏꯕꯤ ꯑꯃꯁꯨꯡ ꯃꯁꯤꯒ ꯈꯨꯠꯁꯝꯅꯅ ꯆꯠꯂꯤꯕ ꯀ꯭ꯂꯕꯀꯤ ꯏꯆꯤꯟ ꯏꯅꯥꯎꯁꯤꯡꯒ ꯂꯣꯏꯅꯅ ꯀꯥꯔꯗ ꯍꯣꯜꯗꯔꯁꯤꯡꯒ ꯑꯀꯟꯕ ꯈꯣꯡꯖꯪ ꯆꯪꯁꯤꯜꯂꯛꯀꯅꯤ꯫ ILPꯒꯤ ꯀꯥꯟꯅꯕꯁꯤꯡ ꯌꯦꯜꯍꯧꯃꯤꯁꯤꯡꯗ ꯐꯪꯍꯟꯗꯅ ꯉꯁꯤ ꯐꯥꯎꯕ ILP ꯆꯠꯅꯕ ꯆꯍꯤ 5 ꯐꯥꯔꯛꯂꯕ ꯐꯥꯎꯕ ꯅꯥꯊꯩꯗꯨꯅ ꯊꯝꯂꯤ ꯍꯥꯏꯅ ꯐꯦꯗꯔꯦꯁꯟ ꯑꯣꯐ ꯍꯥꯎꯃꯤꯅ ꯍꯥꯏꯔꯤ꯫ ILP ꯀꯔꯤꯅꯣ, ꯃꯁꯤꯅ ꯃꯤꯌꯥꯝꯗ ꯄꯤꯒꯗꯕ ꯀꯥꯟꯅꯕ ꯀꯔꯤꯅꯣ ꯍꯥꯏꯕꯗꯨ ꯈꯪꯗꯕ ꯑꯣꯏꯔꯒꯗꯤ ILP ꯆꯠꯅꯔꯤꯕ ꯁ꯭ꯇꯦꯠꯁꯤꯡꯗ ꯆꯠꯂꯒ ꯇꯝꯃꯨꯕ ꯅꯠꯇ꯭ꯔꯒ ꯑꯈꯪ ꯑꯍꯩ ꯇꯥꯟꯅꯕꯅ ꯆꯨꯝꯒꯅꯤ꯫ ILP ꯑꯁꯤꯕꯨ ꯃꯤꯇꯣꯞ ꯆꯪꯂꯛꯄꯗ ꯄꯥꯁ ꯄꯤꯕ, ꯄꯥꯁ ꯑꯗꯨ ꯔꯤꯅ꯭ꯌꯨꯋꯦꯜ ꯇꯧꯕ ꯈꯛꯇꯔꯥ? ꯃꯅꯤꯄꯨꯔ ꯒꯣꯚꯔꯟꯃꯦꯟꯠꯅ ꯉꯁꯤ ꯐꯥꯎꯕꯗ ILPꯒꯤ ꯃꯇꯥꯡꯗ ꯆꯠꯊꯔꯛꯂꯤꯕ ꯑꯁꯤ ꯅꯠꯇꯕ ꯀꯔꯤ ꯑꯍꯦꯟꯕ ꯇꯧꯈ꯭ꯔꯕꯒꯦ? ILP pass ꯄꯥꯏꯗꯕ ꯃꯅꯤꯄꯨꯔꯗ ꯃꯤꯑꯣꯏ 10,000 ꯍꯦꯟꯅ ꯂꯩꯔꯤ꯫ ꯃꯅꯤꯄꯨꯔ ꯁ꯭ꯇꯦꯠ ꯗꯔꯕꯥꯔ ꯑꯣꯔꯗꯔ ꯅꯝꯕꯔ 2, 1946ꯀꯤ ꯑꯥꯒꯁꯀꯤ ꯇꯥꯡ 26ꯇ ꯏꯔꯥꯡ ꯄꯥꯔꯠ 1, ꯄꯥꯔꯠ 2ꯗ ꯅꯦꯄꯥꯂꯤ ꯌꯨꯝꯅꯥꯛ 60 ꯈꯛ ꯈꯨꯟꯗꯥꯅꯕ ꯑꯌꯥꯕ ꯄꯤꯈꯤ꯫ ꯑꯗꯨꯕꯨ ꯅꯦꯄꯥꯂꯤꯒꯤ ꯃꯤꯁꯤꯡ ꯑꯁꯤ ꯂꯥꯈ 1ꯒꯤ ꯃꯌꯥ ꯌꯧꯔꯦ꯫ ꯆꯌꯣꯜ ꯈꯨꯗꯤꯡꯒꯤ ꯅꯦꯄꯥꯜ ꯐꯥꯎꯕ ꯒꯥꯔꯤ ꯆꯦꯟꯗꯨꯅ ꯁꯔꯚꯤꯁ ꯇꯧꯔꯤ꯫ ꯃꯁꯤꯗ ꯃꯅꯤꯄꯨꯔ ꯒꯣꯚꯔꯟꯃꯦꯟꯠꯇ ꯍꯪꯅꯤꯡꯂꯤꯕ ꯋꯥꯐꯝꯗꯤ, ꯅꯦꯄꯥꯂꯤꯁꯤꯡ ꯑꯁꯤꯗ ꯉꯁꯤ ꯐꯥꯎꯕꯗ ILP pass ꯀꯌꯥ ꯌꯥꯝꯅ ꯏꯁꯨ ꯇꯧꯈ꯭ꯔꯕꯒꯦ? ꯉꯁꯤ ꯐꯥꯎꯕꯗ ꯂꯝꯗꯝ ꯑꯁꯤꯒꯤ ꯌꯦꯜꯍꯧꯃꯤ ꯃꯁꯛ ꯇꯥꯛꯇꯨꯅ ILP ꯄꯥꯏꯒꯗꯕꯅ ꯑꯀꯛꯅꯕ ꯄꯤꯕ ꯉꯝꯗ꯭ꯔꯤ꯫ ꯃꯅꯤꯄꯨꯔ ꯃꯤꯌꯥꯝꯅ ꯋꯥꯅ ꯍꯣꯠꯅꯗꯨꯅ ꯐꯪꯂꯛꯈꯤꯕ ILP ꯃꯄꯨꯡ ꯐꯥꯅ ꯃꯅꯤꯄꯨꯔ ꯒꯣꯚꯔꯟꯃꯦꯟꯠꯅ ꯆꯠꯅꯍꯟꯅꯅꯕ ꯂꯧꯈꯠꯐꯝ ꯊꯣꯛꯄ ꯊꯕꯛ ꯂꯧꯈꯠꯁꯤ ꯑꯃꯗꯤ ꯊꯕꯛꯇ ꯑꯊꯨꯕꯗ ꯑꯣꯟꯊꯣꯛꯄꯤꯌꯨ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯋꯥ! ꯁꯣꯀꯔ ꯀꯝꯄꯅꯤꯒꯤ ꯀ꯭ꯔꯥꯎꯟ ꯃꯦꯀꯔꯦꯜ꯫ ꯆꯍꯤ 50 ꯁꯨꯔꯕ ꯁꯣꯀꯔ ꯀꯝꯄꯅꯤꯒꯤ ꯀ꯭ꯔꯥꯎꯟ ꯃꯦꯀꯔꯦꯜ ꯍꯧꯖꯤꯛ ꯃꯥꯔꯀꯦꯠꯇ ꯐꯪꯕꯤꯔꯒꯅꯤ꯫ ꯃꯍꯥꯎ ꯌꯥꯝꯅ ꯂꯩꯕ, ꯄꯤꯁꯁꯨ ꯌꯥꯝ ꯆꯥꯎꯕ ꯀ꯭ꯔꯥꯎꯟ ꯃꯦꯀꯔꯦꯜꯁ ꯑꯃꯅꯤ꯫ ꯃꯌꯥꯝꯁꯨ ꯃꯍꯥꯎ ꯌꯦꯡꯕꯤꯌꯨ꯫ ꯀ꯭ꯔꯥꯎꯟ ꯃꯦꯀꯔꯦꯜ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯕ꯭ꯔꯦꯛꯀꯤ ꯃꯇꯨꯡ ꯑꯃꯨꯛꯀ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯏꯟꯗꯤꯌꯥꯒꯤ ꯑꯣꯏꯅ ꯇꯣꯉꯥꯟ ꯇꯣꯉꯥꯟꯕ ꯁ꯭ꯇꯦꯠꯁꯤꯡꯗꯒꯤ ꯑꯥꯔꯠꯀꯤ ꯂꯝꯗ ꯁꯤꯡꯊꯥꯅꯤꯡꯉꯥꯏ ꯑꯣꯏꯅ ꯊꯕꯛ ꯇꯧꯔꯤꯕꯁꯤꯡꯗ ꯏꯀꯥꯏ ꯈꯨꯝꯅꯕ ꯎꯠꯇꯨꯅ ꯄꯤꯕ ꯂꯂꯤꯠ ꯀꯂꯥ ꯑꯦꯀꯥꯗꯃꯤ ꯑꯦꯋꯥꯔꯗ 2024-25 ꯄꯤꯅꯕ ꯃꯤꯑꯣꯏ 20 ꯈꯟꯒꯠꯄꯗ ꯄꯨꯈ꯭ꯔꯝꯕꯝ ꯄ꯭ꯔꯦꯝꯆꯟꯗ꯭ꯔ ꯌꯥꯎꯔꯛꯂꯦ꯫ ꯂꯂꯤꯠ ꯀꯂꯥ ꯑꯦꯀꯥꯗꯃꯤ ꯅ꯭ꯌꯨ ꯗꯦꯜꯂꯤꯅ ꯔꯕꯤꯟꯗ꯭ꯔ ꯚꯕꯟꯗ ꯃꯦꯗ ꯏꯟ ꯆꯦꯟꯖ ꯍꯥꯏꯕ ꯋꯥꯈꯜꯂꯣꯟꯗ ꯄꯥꯡꯊꯣꯛꯄ 64ꯁꯨꯕ ꯅꯦꯁꯅꯦꯜ ꯑꯦꯛꯖꯤꯕꯤꯁꯟ ꯑꯣꯐ ꯑꯥꯔꯠꯇ ꯁꯤꯡꯊꯥꯅꯤꯡꯉꯥꯏ ꯑꯣꯏꯕ ꯁ꯭ꯀꯜꯞꯆꯔ ꯎꯠꯄꯒꯤꯗꯃꯛ ꯑꯦꯋꯥꯔꯗ ꯑꯁꯤ ꯐꯪꯒꯗꯕꯅꯤ ꯍꯥꯏꯔꯤ꯫ ꯄꯤ ꯄ꯭ꯔꯦꯝꯆꯟꯗ꯭ꯔ ꯀꯛꯆꯤꯡ ꯅꯤꯡꯊꯧ ꯂꯩꯀꯥꯏꯗꯒꯤ ꯄꯤ ꯏꯟꯗ꯭ꯔꯖꯤꯠ ꯑꯃꯗꯤ ꯄꯨꯈ꯭ꯔꯝꯕꯝ ꯑꯣꯡꯕꯤ ꯇꯕꯥꯕꯤꯒꯤ ꯃꯆꯥꯅꯨꯄꯥꯅꯤ꯫ ꯃꯥꯂꯦꯝꯒꯤ ꯍꯣꯡꯂꯛꯂꯤꯕ ꯑꯏꯪ ꯑꯁꯥ, ꯃꯍꯧꯁꯥꯒꯤ ꯐꯤꯕꯝꯁꯤꯡꯕꯨ ꯍꯧꯔꯛꯂꯤꯕ ꯑꯉꯥꯡꯁꯤꯡꯗ ꯈꯪꯍꯟꯅꯅꯕꯒꯤ ꯄꯥꯟꯗꯝꯗ ꯑꯃꯗꯤ ꯃꯄꯣꯛ ꯅꯨꯃꯤꯠ ꯊꯧꯔꯝꯒ ꯃꯔꯤ ꯂꯩꯅꯅ ꯌꯣꯏꯍꯦꯟꯕ ꯂꯣꯡꯖꯝꯅ ꯃꯍꯥꯛꯀꯤ 12ꯔꯛꯁꯨꯕ ꯃꯄꯣꯛ ꯅꯨꯃꯤꯠꯅ ꯂꯥꯛꯄꯗ ꯃꯤꯌꯥꯝꯒꯤ ꯁꯥꯟꯅꯕꯨꯡ ꯑꯣꯏꯔꯤꯕ ꯀꯦꯀ꯭ꯔꯨ ꯌꯥꯏꯔꯤ ꯀ꯭ꯂꯕꯀꯤ ꯄ꯭ꯂꯦꯒ꯭ꯔꯥꯎꯟꯒꯤ ꯑꯀꯣꯏꯕꯗ ꯎꯍꯩ ꯄꯥꯟꯕ ꯎ ꯆꯥꯔꯥ ꯊꯥꯗꯨꯅ ꯄꯥꯡꯊꯣꯛꯈ꯭ꯔꯦ꯫ ꯊꯧꯕꯥꯜ ꯗꯤꯁꯇ꯭ꯔꯤꯛꯀꯤ ꯌꯥꯏꯔꯤꯄꯣꯛ ꯀꯦꯀ꯭ꯔꯨ ꯃꯊꯛ ꯂꯩꯀꯥꯏꯗꯒꯤ ꯌꯣꯏꯍꯦꯟꯕ ꯂꯣꯡꯖꯝ ꯃꯅꯤꯄꯨꯔ ꯄꯨꯂꯤꯁ ꯗꯤꯄꯥꯔꯠꯃꯦꯟꯠꯇ ꯂꯩꯔꯤꯕ ꯂꯣꯡꯖꯝ ꯁꯟꯖꯤꯠ ꯑꯃꯁꯨꯡ ꯂꯣꯡꯖꯝ ꯑꯣꯡꯕꯤ ꯊꯣꯏꯕꯤꯁꯅꯥ ꯑꯅꯤꯒꯤ ꯃꯆꯥꯅꯨꯄꯥ ꯑꯍꯜꯅꯤ꯫ ꯂꯣꯡꯖꯝ ꯁꯟꯖꯤꯠ ꯃꯅꯤꯄꯨꯔ ꯄꯨꯂꯤꯁ ꯗꯤꯄꯥꯔꯠꯃꯦꯟꯠꯇ ꯊꯕꯛ ꯇꯧꯕꯇ ꯅꯠꯇꯅ ꯀꯦꯀ꯭ꯔꯨ ꯌꯥꯏꯔꯤ ꯀ꯭ꯂꯕꯀꯤ ꯊꯧꯁꯨ ꯄꯨꯔꯝꯗꯨꯅ ꯂꯩꯀꯥꯏꯒꯤ ꯑꯃꯗꯤ ꯃꯤꯌꯥꯝꯒꯤ ꯑꯣꯏꯕ ꯆꯥꯎꯈꯠ ꯊꯧꯔꯥꯡ ꯀꯌꯥꯗꯁꯨ ꯁꯔꯨꯛ ꯌꯥꯗꯨꯅ ꯂꯥꯛꯂꯤꯕꯅꯤ꯫ ꯊꯧꯔꯝ ꯑꯗꯨꯗ ꯁꯟꯖꯤꯠꯅ ꯍꯧꯖꯤꯛ ꯃꯥꯂꯦꯝꯒꯤ ꯑꯣꯏꯅ ꯑꯏꯪ ꯑꯁꯥꯒꯤ ꯑꯃꯗꯤ ꯃꯍꯧꯁꯥꯒꯤ ꯐꯤꯕꯝꯗ ꯑꯗꯨꯛꯀꯤ ꯃꯇꯤꯛ ꯑꯍꯣꯡꯕ ꯂꯥꯛꯇꯨꯅ ꯃꯤꯑꯣꯏꯕꯗ ꯈꯨꯗꯣꯡꯆꯥꯗꯕ ꯀꯌꯥ ꯑꯃ ꯄꯤꯔꯤ꯫ ꯂꯩꯕꯥꯛ ꯑꯁꯤꯒꯤ ꯑꯣꯏꯅꯁꯨ ꯎꯄꯥꯜ ꯋꯥꯄꯥꯜ ꯀꯌꯥ ꯊꯥꯖꯤꯟꯗꯨꯅ ꯎꯃꯪ ꯋꯥꯃꯪ ꯌꯣꯛꯈꯠꯇꯨꯅ ꯃꯍꯧꯁꯥꯒꯤ ꯐꯤꯕꯝ ꯀꯟꯅꯅꯕ ꯑꯦꯛ ꯄꯦꯗ ꯃꯥ ꯀꯦ ꯅꯥꯝ 2.0, ꯏꯃꯥꯒꯤ ꯃꯤꯡꯗ ꯎꯄꯥꯜ ꯑꯃ ꯍꯥꯏꯕ ꯀꯦꯝꯄꯦꯟ ꯑꯃꯁꯨ ꯀꯟꯅ ꯆꯪꯁꯤꯜꯂꯤꯕꯅꯤ꯫ ꯃꯁꯤꯗ ꯇꯨꯡꯗ ꯍꯧꯔꯛꯂꯤꯕ ꯑꯉꯥꯡꯁꯤꯡꯗ ꯃꯍꯧꯁꯥꯒꯤ ꯐꯤꯕꯝꯒꯤ ꯃꯇꯥꯡꯗ ꯃꯈꯣꯏꯗ ꯋꯥꯈꯜ ꯆꯦꯟꯅꯅꯕ ꯃꯤꯌꯥꯝꯅ ꯄꯥꯡꯊꯣꯛꯅꯔꯤꯕ ꯃꯄꯣꯛ ꯅꯨꯃꯤꯠꯀꯤ ꯃꯑꯣꯡ ꯑꯁꯤꯗꯒꯤ ꯍꯣꯡꯗꯣꯛꯂꯒ ꯃꯍꯧꯁꯥꯒꯤ ꯐꯤꯕꯝ ꯀꯟꯕꯒꯤ ꯈꯔꯗꯪ ꯑꯣꯏꯔꯕꯁꯨ ꯁꯔꯨꯛ ꯌꯥꯕ ꯉꯝꯒꯗ꯭ꯔꯥ ꯍꯥꯏꯅ ꯎꯄꯥꯜꯁꯤꯡ ꯑꯁꯤ ꯑꯉꯥꯡꯁꯤꯡꯗ ꯊꯥꯍꯟꯕꯅꯤ ꯍꯥꯏꯈꯤ꯫ Department of Information and Broadcasting, INB, ꯑꯃꯁꯨꯡ Information and Public Relation, INPR, ꯗꯤꯄꯥꯔꯠꯃꯦꯟꯠꯁꯤꯡꯒꯤ ꯀꯣꯑꯣꯔꯗꯤꯅꯦꯁꯟꯒꯤꯗꯃꯛ ꯅꯣꯡꯃꯒꯤ ꯑꯣꯏꯕ ꯅꯦꯁꯅꯦꯜ ꯀꯟꯐꯔꯦꯟꯁ ꯑꯃ ꯅ꯭ꯌꯨ ꯗꯦꯜꯂꯤꯗ ꯂꯩꯕ ꯕꯤꯒ꯭ꯌꯥꯟ ꯚꯕꯟꯒꯤ ꯍꯣꯜ ꯅꯝꯕꯔ 5ꯇ ꯄꯥꯡꯊꯣꯛꯈ꯭ꯔꯦ꯫ ꯇꯣꯉꯥꯟ ꯇꯣꯉꯥꯟꯕ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯒꯤ INPR ꯗꯤꯄꯥꯔꯠꯃꯦꯟꯠꯀꯤ ꯁꯦꯀ꯭ꯔꯦꯇꯔꯤꯁꯤꯡꯅ ꯁꯔꯨꯛ ꯌꯥꯗꯨꯅ ꯄꯥꯡꯊꯣꯛꯈꯤꯕ ꯀꯟꯐꯔꯦꯟꯁ ꯑꯗꯨꯗ ꯃꯅꯤꯄꯨꯔ ꯂꯩꯉꯥꯛꯀꯤ ꯃꯍꯨꯠ ꯁꯤꯟꯗꯨꯅ Directorate of Information and Public Relation, DIPRꯒꯤ ꯗꯤꯔꯦꯛꯇꯔ ꯉꯥꯉꯣꯝ ꯎꯇꯝ ꯑꯃꯁꯨꯡ ꯗꯤꯔꯦꯛꯇꯣꯔꯦꯠ ꯑꯁꯤꯒꯤ ꯑꯦꯁꯤꯁꯇꯦꯟꯠ ꯄꯕ꯭ꯂꯤꯁꯤꯇꯤ ꯑꯣꯐꯤꯁꯔ ꯄ꯭ꯔꯦꯁ ꯅꯤꯡꯊꯧꯖꯝ ꯔꯣꯁꯟꯅ ꯁꯔꯨꯛ ꯌꯥꯈ꯭ꯔꯦ꯫ ꯂꯥꯛꯂꯤꯕ ꯏꯟꯗꯤꯄꯦꯟꯗꯦꯟꯁ ꯗꯦ ꯊꯧꯔꯝꯒꯤ ꯃꯥꯡꯑꯣꯏꯅꯅ 169ꯁꯨꯕ ꯕꯇꯥꯂꯤꯌꯟ CRPFꯅ ꯁꯤꯟꯗꯨꯅ ꯍꯔ ꯘꯔ ꯇꯤꯔꯪꯒꯥ ꯑꯚꯤꯌꯥꯟ ꯔꯦꯂꯤ ꯄꯥꯡꯊꯣꯛꯈ꯭ꯔꯦ꯫ ꯊꯧꯔꯝ ꯑꯁꯤꯒꯤ IGP Manipur and Nagaland sector Rajendra Narayan ꯑꯃꯁꯨꯡ ꯕꯇꯥꯂꯤꯌꯟ ꯑꯁꯤꯒꯤ CO Suresh Kumar ꯑꯃꯁꯨꯡ 21C Y ꯑꯚ꯭ꯌꯥꯁꯤꯒꯤ ꯃꯤꯠꯌꯦꯡ ꯃꯈꯥꯗ ꯄꯥꯡꯊꯣꯛꯈꯤꯕꯅꯤ꯫ ꯌꯥꯝꯅ ꯂꯥꯏꯕꯛ ꯊꯤꯕ ꯊꯧꯗꯣꯛ ꯑꯃꯗ ꯇꯦꯛꯆꯝ ꯃꯌꯥꯏ ꯂꯩꯀꯥꯏꯗꯒꯤ ꯈꯥꯉꯦꯝꯕꯝ ꯅꯤꯉꯣꯜ ꯃꯥꯏꯕꯝ ꯑꯣꯡꯕꯤ ꯁꯃꯤꯇꯥꯅ ꯊꯧꯕꯥꯜ ꯗꯤꯁꯇ꯭ꯔꯤꯛ ꯍꯣꯁꯄꯤꯇꯥꯜꯗ ꯃꯃꯥꯡ ꯊꯥ ꯖꯨꯂꯥꯏ 28ꯗ ꯑꯉꯥꯡ ꯎꯅꯕꯗ ꯂꯩꯈꯤꯗꯕ ꯅꯔꯁꯤꯡꯍ BLF village federation ꯇꯦꯛꯆꯝꯒꯤ ꯃꯦꯝꯕꯔꯁꯤꯡꯅ ꯑꯋꯥꯕ ꯐꯣꯡꯗꯣꯛꯈ꯭ꯔꯦ꯫ ꯇꯦꯛꯆꯝ ꯃꯌꯥꯏ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈꯤꯕ ꯑꯋꯥꯕ ꯐꯣꯡꯗꯣꯛꯄꯒꯤ ꯊꯧꯔꯝ ꯑꯗꯨꯗ ꯁꯃꯤꯇꯥꯅ ꯏꯪꯅ ꯆꯤꯛꯅ ꯂꯥꯏꯔꯝꯂꯦꯟꯗ ꯂꯩꯔꯨꯅꯕ ꯃꯤꯅꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯑꯗꯨꯒ ꯃꯥꯁꯦ ꯐꯖꯅ ꯌꯦꯡꯁꯤꯟꯕꯤꯗꯕ, ꯃꯥꯅ ꯐꯖꯅ ꯌꯦꯡꯁꯤꯟꯕꯤꯔꯝꯃꯗꯤ ꯍꯧꯖꯤꯛꯀꯤ ꯍꯥꯏꯔꯤꯕ ꯏꯅꯥꯎꯁꯦ ꯑꯩꯈꯣꯏ ꯏꯔꯛꯇ ꯉꯁꯤ ꯍꯤꯡꯉꯝꯕ ꯌꯥꯏ꯫ ꯑꯗꯣ ꯑꯩꯈꯣꯏ ꯅꯨꯡꯉꯥꯏꯇꯕ ꯐꯣꯡꯗꯣꯛꯆꯔꯤ꯫ ꯃꯤꯁꯤꯁꯤꯗꯩꯗ ꯁꯦꯝꯈꯤꯕ JACꯁꯤꯅ ꯇꯥꯜꯂꯤꯕ ꯗꯤꯃꯥꯟꯁꯤꯡ ꯑꯁꯤꯗꯩꯗ ꯑꯩꯈꯣꯏꯒ ꯅꯔꯁꯤꯡꯍ ꯒ꯭ꯔꯨꯞꯅ ꯑꯩꯈꯣꯏꯅ ꯃꯇꯝ ꯈꯨꯗꯤꯡꯃꯛꯇ ꯃꯈꯣꯏꯒꯤ ꯗꯤꯃꯥꯟ ꯑꯁꯤ ꯐꯪꯗ꯭ꯔꯤ ꯐꯥꯎꯕꯗ ꯑꯩꯈꯣꯏꯅ ꯃꯇꯦꯡ ꯄꯥꯡꯖꯒꯅꯤ꯫ ꯂꯣꯏꯁꯤꯜꯂꯛꯄꯗ ꯃꯔꯨꯑꯣꯏꯕ ꯄꯥꯎꯁꯤꯡ ꯑꯃꯨꯛꯀ ꯍꯟꯅ ꯄꯤꯖꯔꯤ꯫ ꯊꯪꯒꯥꯜ ꯑꯃꯁꯨꯡ ꯄꯥꯎꯅꯥ ꯀꯩꯊꯦꯜꯗ ꯑꯥꯏꯟ ꯀꯥꯏꯅ ꯂꯝ ꯈꯣꯞꯆꯤꯜꯂꯝꯕ ꯀꯌꯥ ꯁꯔꯚꯦꯗ ꯊꯦꯡꯅꯔꯦ꯫ ꯑꯃꯗꯤ ꯏꯁꯥꯒꯤ ꯅꯠꯇꯕ ꯃꯤꯌꯥꯝꯒꯤ ꯑꯣꯏꯕ ꯂꯝꯗ ꯑꯥꯏꯟ ꯀꯥꯏꯅ ꯂꯝ ꯈꯣꯞꯆꯤꯟꯕꯒꯤ ꯂꯥꯏꯅꯥ ꯑꯃꯒꯨꯝ ꯂꯩꯅꯔꯤꯕ ꯑꯁꯤ ꯇꯨꯡꯒꯤ ꯈꯜꯂꯒ ꯊꯥꯗꯣꯛꯄꯤꯌꯨ ꯍꯥꯏꯅ ꯏꯝꯐꯥꯜ ꯋꯦꯁꯀꯤ DC ꯃꯌꯥꯡꯂꯝꯕꯝ ꯔꯥꯖꯀꯨꯃꯥꯔꯅ ꯍꯥꯏꯈ꯭ꯔꯦ꯫ ꯍꯧꯖꯤꯛ ꯐꯥꯎꯕꯒꯤ ꯑꯣꯏꯅ ISTVꯅ ꯄꯤꯖꯕ ꯃꯅꯤꯄꯨꯔꯤ ꯄꯥꯎ ꯃꯇꯥꯡꯁꯤꯗ ꯂꯣꯏꯁꯤꯟꯖꯔꯤ꯫ ꯃꯤꯠꯌꯦꯡ ꯇꯥꯕꯤꯔꯝꯂꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫